ꯈꯨꯖꯤꯟ ꯑꯃ, ꯃꯄꯣꯛ ꯅꯨꯃꯤꯠ꯫ ꯑꯌꯥ, ꯈꯨꯖꯤꯟ ꯀꯛꯍꯧꯗ꯭ꯔꯕꯣ? ꯑꯩꯒꯤ ꯁ꯭ꯇꯦꯇꯁꯇ ꯊꯥꯔꯦ꯫ ꯑꯩꯒꯤ ꯁ꯭ꯇꯦꯇꯁꯇ ꯊꯥꯔꯦ꯫ ꯀꯥꯇꯤꯅꯦ, ꯀꯥꯇꯤꯅ ꯀꯛꯑꯣ꯫ ꯃꯄꯣꯛ ꯅꯨꯃꯤꯠꯅꯤ ꯀꯛꯀꯅꯨ꯫ ꯍꯦꯜꯂꯣ ꯃꯌꯥꯝ, ꯃꯌꯥꯝ ꯅꯨꯡꯉꯥꯏꯔꯤꯕꯣ? ꯀꯃꯥꯏꯅ ꯇꯧꯔꯤꯒꯦ? ꯃꯌꯥꯝ, ꯉꯁꯤꯁꯦ ꯑꯩꯈꯣꯏ ꯏꯃꯥꯟꯅꯕꯤ ꯃꯌꯥꯝ ꯕꯟꯗ꯭ꯔꯥ ꯆꯥꯗꯣꯏꯅꯦꯕꯀꯣ, ꯑꯗꯨꯒꯤ ꯕ꯭ꯂꯣꯛ ꯃꯆꯥ ꯃꯌꯥꯝꯗ ꯎꯠꯂꯛꯀꯦ꯫ ꯑꯗꯨꯗꯤ ꯃꯌꯥꯝ ꯌꯦꯡꯃꯤꯟꯅꯁꯤ ꯀꯃꯥꯏꯅ ꯇꯧꯔꯤ ꯍꯥꯏꯕꯗꯣ꯫ ꯂꯩꯔꯦ ꯑꯩꯈꯣꯏꯒꯤ ꯆꯤꯀꯟꯗꯣ꯫ ꯁꯤꯅ ꯆꯤꯀꯟ ꯃꯥꯁꯇꯔ꯫ ꯀꯩꯗꯧꯔꯤꯅꯣ, ꯊꯥꯡ ꯐꯦꯡꯉꯤꯔꯣ? ꯃꯌꯥꯝ ꯑꯩꯈꯣꯏ ꯇꯤꯜꯍꯧ ꯀꯩꯀꯥ ꯈꯣꯛꯏ꯫ ꯑꯩꯈꯣꯏ ꯒ꯭ꯔꯥꯏꯟꯗꯔꯗ ꯒ꯭ꯔꯥꯏꯟ ꯇꯧꯕꯒꯤ꯫ ꯆꯥꯝꯗꯣꯔꯤ꯫ ꯆꯥꯝꯗ꯭ꯔꯤꯕꯣ ꯆꯦ? ꯍꯥꯏꯐꯦꯠꯇꯤ ꯀꯨꯏꯔꯦ ꯑꯩ ꯚꯤꯗꯤꯑꯣ ꯅꯝꯗꯕꯀꯣ꯫ ꯁꯞꯇꯥ ꯑꯃ ꯐꯥꯔ ꯃꯥꯜꯂꯦ ꯅꯪ ꯊꯥꯡꯒꯠꯂꯛꯇꯣꯏꯁꯦ꯫ ꯁꯞꯇꯥ 2꯫ ꯐꯥꯔꯦ꯫ 2 ꯋꯤꯛꯁ꯫ ꯕꯤꯁꯥꯜ꯫ ꯑꯣꯏ, ꯀꯛꯎꯔꯅꯨ ꯖꯥꯗꯗꯤ, ꯀꯥꯇꯤꯗꯣ ꯃꯌꯥ ꯇꯦꯛꯑꯅꯤ꯫ ꯃꯔꯨꯝ ꯀꯛꯇꯤꯌꯦ꯫ ꯑꯩ ꯇꯣꯜꯂꯨꯔꯣ? ꯀꯛꯀꯦꯔꯥ? ꯊꯥꯎ ꯍꯥꯞꯄꯕꯅꯤ꯫ ꯍꯥꯞꯄꯕꯣ ꯊꯥꯎ? ꯑꯩꯅ ꯍꯥꯞꯈ꯭ꯔꯕꯅꯤ꯫ ꯃꯥ꯫ ꯑꯩ ꯌꯥꯝ ꯌꯥꯝꯅ ꯅꯨꯡꯉꯥꯏꯒꯗꯕ ꯃꯥꯟꯕꯅꯦ, ꯃꯔꯨꯗꯨꯅ ꯊꯤꯟꯕꯅꯦꯕ꯫ ꯊꯤꯜꯂꯦꯕ꯫ ꯈꯨꯖꯤꯟ ꯑꯃ, ꯃꯄꯣꯛ ꯅꯨꯃꯤꯠ꯫ ꯑꯌꯥ, ꯈꯨꯖꯤꯟ ꯀꯛꯍꯧꯗ꯭ꯔꯕꯣ? ꯀꯛꯇ꯭ꯔꯤꯑꯕ? ꯅꯪ ꯍꯣꯔꯦꯟ ꯃꯌꯥꯗ ꯑꯗꯨꯝ ꯀꯛꯑꯣ꯫ ꯁꯤ ꯀꯛꯈ꯭ꯔꯕꯣ? 4 ꯁꯨꯔꯝꯒꯅꯤ꯫ ꯅ, ꯈꯨꯖꯤꯟꯁꯦ ꯑꯩꯈꯣꯏ ꯔꯦꯟꯖꯥ꯫ ꯄꯤꯁꯇ ꯍꯥꯞꯄꯣꯏꯗ꯭ꯔꯣ ꯁꯦ? ꯁꯤ ꯈꯔ ꯍꯥꯞꯇꯣꯏ ꯅꯠꯇ꯭ꯔꯣ? ꯉꯥꯏꯈꯣ, ꯍꯥꯞꯄꯅꯤ, ꯉꯥꯏꯈꯣ, ꯁꯤ ꯍꯥꯟꯅ ꯂꯧꯊꯣꯛꯈꯤꯒꯦ꯫ ꯃꯈꯣꯡ ꯑꯝꯇꯪ ꯄꯥꯟꯕ ꯑꯃ ꯄꯤꯌꯨ꯫ ꯊꯤꯜꯂꯤꯉꯣ꯫ ꯂꯩꯇ꯭ꯔꯕ? ꯁꯣꯝ ꯃꯌꯥꯝ ꯃꯔꯤ ꯁꯨꯔꯦꯅ꯫ ꯁꯨꯔꯦ꯫ ꯑꯩ ꯇꯣꯜꯂꯤꯁꯦ ꯌꯥꯕ꯭ꯔꯥ? ꯌꯥꯏ, ꯌꯥꯏ꯫ ꯌꯥꯝ ꯐꯖꯅ ꯇꯣꯜꯂꯦ ꯑꯩꯈꯣꯏ ꯁ꯭ꯋꯤꯇꯤꯅ ꯇꯣꯠꯄꯁꯦ꯫ ꯌꯥꯝ ꯄꯦꯜꯂꯕꯅꯤ꯫ ꯃꯈꯨꯠꯁꯦ ꯍꯣꯔꯦꯟ꯫ ꯁꯤ ꯆꯥꯏꯕ ꯍꯥꯎꯅꯤ꯫ ꯎꯗ꯭ꯔꯦ ꯀꯩꯅꯣ꯫ ꯐ꯭ꯂꯥꯁ ꯊꯥꯜꯂꯣ꯫ ꯃꯔꯨ ꯃꯔꯨꯒ ꯌꯥꯎꯁꯜꯂꯦ꯫ ꯁꯨꯝꯇꯛ ꯇꯛ ꯇꯛ꯫ ꯂꯦꯕꯨ ꯁꯨꯝꯃꯤ꯫ ꯉꯁꯤ ꯅꯣꯏꯗꯩ ꯆꯠꯄꯗ ꯅꯨꯡꯗꯥꯡ ꯄꯨꯡ 12 ꯇꯥꯕ꯭ꯔꯥ ꯈꯪꯗꯦ꯫ ꯃꯃꯥ ꯑꯩꯈꯣꯏꯗ ꯑꯣꯏꯅ ꯇꯨꯝꯃꯨꯔꯦ꯫ ꯅꯨꯡꯗꯥꯡꯗ ꯑꯣꯏꯅ ꯆꯥꯔ ꯂꯩ꯫ ꯌꯥꯔꯕ? ꯇꯣꯠꯂꯅꯨꯔꯥ? ꯌꯥꯔꯅꯤ꯫ ꯁꯦ, ꯂꯦꯕꯨꯁꯦ ꯇꯣꯠꯁꯜꯂꯣ꯫ ꯈꯔ ꯇꯞꯍꯜꯂꯣ, ꯀꯜꯂꯗꯤ꯫ ꯌꯥꯔꯣꯏ, ꯌꯥꯔꯣꯏ꯫ ꯀꯨꯏꯅ ꯆꯪꯕꯅꯤ ꯅꯣꯏꯒꯤ ꯁꯣꯞꯁꯦ꯫ ꯃꯈꯣꯏ ꯊꯣꯡꯕꯗꯨꯒ꯫ ꯒ꯭ꯌꯥꯁꯇꯨꯁꯨꯅꯦ, ꯉꯁꯥꯏꯗꯣ ꯀꯩꯅꯣ, ꯕ꯭ꯔꯥꯎꯟ ꯑꯣꯏꯅ ꯚꯔꯥꯗ ꯄꯤꯒꯦꯕ꯫ ꯀꯅꯥꯗ? ꯇꯥ ꯊꯣꯏꯊꯣꯏ ꯚꯔꯥ ꯂꯩꯌꯦꯕ꯫ ꯑꯗꯨꯅ ꯒ꯭ꯌꯥꯁꯇꯣ꯫ ꯃꯥ ꯀꯩꯅꯣ, ꯇꯥꯆꯧꯒ ꯃꯥꯒꯅꯦ꯫ ꯃꯤ ꯆꯦꯟ ꯈꯣꯠꯄ ꯑꯦꯛꯁꯔꯁꯥꯏꯁ ꯅꯨꯡ ꯇꯧꯕꯩ ꯇꯥꯆꯧꯁꯨ ꯅꯣꯡ ꯐꯥꯗꯣꯛ ꯆꯠꯂꯤ꯫ ꯆꯦꯟꯕꯒꯤ? ꯍꯥ, ꯃꯁꯥꯗꯣ ꯅꯣꯏꯊꯣꯛꯑꯦꯅ꯫ ꯑꯣ꯫ ꯀꯥꯏꯗ ꯆꯦꯜꯂꯤꯕ? ꯕꯥꯏꯄꯥꯁ ꯁꯣꯝꯗ꯫ ꯑꯩꯈꯣꯏꯁꯨ ꯆꯦꯟꯁꯤꯔꯥ? ꯚꯔꯥꯅ ꯀꯥꯏ ꯂꯩꯔꯤꯕ? ꯚꯔꯥ ꯁꯣꯝꯗꯅꯤꯗ꯫ ꯌꯥꯏꯗ꯫ ꯀꯣꯂꯦꯖ ꯔꯣꯗ ꯁꯣꯝꯗ꯫ ꯄꯨꯈ꯭ꯔꯒꯦ? ꯂꯥꯎ꯫ ꯚꯤꯗꯤꯑꯣ꯫ ꯁꯥꯎꯈ꯭ꯔꯗꯤ ꯂꯧꯍꯧꯒꯅꯤ꯫ ꯑꯩꯗꯤ ꯉꯥꯡꯉꯛꯇꯦ꯫ ꯆꯦ, ꯉꯁꯤ ꯂꯣꯏꯈꯤꯔꯣꯏ ꯈꯪꯉꯤ꯫ ꯁꯥꯏꯗ ꯑꯃ ꯆꯥꯛꯇꯦ꯫ ꯂꯧꯊꯣꯛꯎꯔꯥ? ꯉꯥꯏꯈꯣꯁꯦ꯫ ꯃꯤ ꯚꯤꯗꯤꯑꯣ ꯐꯣꯀꯁ ꯇꯧꯈꯤꯁꯅꯨ ꯉꯥꯏꯍꯥꯛ꯫ ꯁꯤꯁꯨ ꯊꯥꯎꯁꯦ ꯁꯥꯗ꯭ꯔꯤꯁꯦ ꯃꯤ꯫ ꯊꯥꯎ ꯁꯥꯒꯦꯔꯥ ꯁꯥꯔꯣꯏꯗ꯭ꯔꯥ? ꯑꯣ, ꯆꯦ, ꯄꯦꯁꯇꯣ ꯄꯣꯔꯛꯑꯣ ꯑꯝꯇ꯫ ꯁ꯭ꯋꯤꯇꯤ ꯈꯨꯠ ꯁꯥꯗ ꯑꯣꯏꯅ ꯁꯤ꯫ ꯀꯩꯅꯣꯁꯦ, ꯃꯈꯣꯡꯁꯦ꯫ ꯑꯝꯇ ꯊꯝꯃꯣ꯫ ꯑꯣ, ꯉꯥꯡꯂꯤ, ꯉꯥꯡꯂꯤ꯫ ꯃꯈꯣꯡꯗꯣ ꯈꯨꯖꯤꯟ ꯌꯥꯎꯔꯝꯃꯦ꯫ ꯈꯨꯖꯤꯟ ꯌꯥꯎꯔꯝꯃꯦ, ꯀꯥꯇꯤꯅ ꯆꯞꯇꯣꯏꯅꯦ꯫ ꯍꯣꯔꯦꯟ ꯃꯕꯣꯛ ꯅꯨꯃꯤꯠꯅ ꯀꯛꯑꯝꯗ꯭ꯔꯦ ꯃꯥꯅ꯫ ꯃꯌꯥꯝ ꯑꯩ ꯈꯨꯠꯁꯦ ꯀꯩꯕꯨ ꯍꯥꯏꯅꯣ? ꯌꯥꯎꯔꯦ, ꯌꯥꯎꯔꯦ ꯍꯥꯏꯔꯅꯤ꯫ ꯌꯥꯎꯔꯦ, ꯌꯥꯎꯔꯦ ꯍꯥꯏꯅ꯫ ꯍꯥꯞꯆꯤꯜꯂꯣ ꯅꯪꯒꯤꯗꯣ꯫ ꯁꯤꯗꯤ ꯀꯩꯅꯣ, ꯑꯅꯤꯌꯟꯁꯦ ꯃꯨꯟꯗ꯭ꯔꯤꯅꯦ꯫ ꯈꯨꯖꯤꯟ ꯑꯝꯇ ꯀꯛꯄꯤꯌꯨ ꯅꯆꯥꯅꯨꯄꯤꯗꯣ꯫ ꯑꯩ ꯏꯆꯥꯅꯨꯄꯤ ꯈꯨꯖꯤꯟ ꯀꯛꯑꯣ꯫ ꯍꯣꯔꯦꯟ ꯅꯆꯥꯅꯨꯄꯤ ꯆꯥꯊꯣꯛꯇꯣꯏꯅꯦ꯫ ꯈꯨꯖꯤꯟ ꯀꯛꯎꯁꯦ꯫ ꯁꯨꯃꯥꯏꯅ, ꯁꯨꯃꯥꯏꯅ꯫ ꯅꯪ ꯈꯥꯕ ꯈꯨꯖꯤꯟ ꯆꯥꯒꯦ ꯀꯩ? ꯑꯗꯣ ꯋꯥꯕꯅꯦꯕ, ꯑꯗꯣ ꯋꯥꯕꯅꯦꯕ꯫ ꯏꯃꯥ, ꯃꯔꯤ ꯃꯔꯥꯡꯁꯤꯗꯤ ꯌꯥꯝ ꯀꯜꯂꯤ꯫ ꯑꯗꯣ ꯀꯥꯇꯤꯅ ꯆꯥꯕ꯫ ꯅꯪ ꯀꯩꯅꯣ ꯃꯨꯟꯒꯦ ꯈꯜꯂꯤ? ꯅꯪꯁꯦ ꯀꯩꯗꯧꯔꯤꯅꯣ? ꯑꯝꯇ ꯄꯥꯏꯌꯨꯁꯦ꯫ ꯃꯣꯝꯕꯇꯤ ꯄꯤꯔꯕꯗꯣ꯫ ꯃꯣꯝꯕꯇꯤ꯫ ꯕꯨꯜꯕꯨꯂꯩꯌꯥ꯫ ꯊꯥꯎꯁꯦ ꯈꯔ ꯃꯨꯟꯕ ꯋꯥꯠꯂꯦ꯫ ꯃꯩꯁꯦ ꯌꯥꯝ ꯇꯞꯄꯦ꯫ ꯅꯣꯡꯁꯨ ꯀꯟꯅ ꯆꯨꯔꯦ꯫ ꯅꯣꯡꯁꯨ ꯀꯟꯅ ꯆꯨꯔꯦ ꯇꯧꯔꯤꯁꯦ꯫ ꯄꯤꯔꯝꯃꯣ, ꯃꯩ ꯑꯝꯇ ꯌꯦꯡꯁꯤꯜꯂꯒ ꯌꯥꯔꯣꯏ, ꯁꯤ ꯃꯨꯜꯂꯣꯏ, ꯁꯤ ꯁꯦꯝꯃꯅꯤ꯫ ꯆꯥꯛꯈꯨꯝꯗꯤ ꯂꯣꯏꯅ ꯃꯩ ꯇꯞꯇꯤ ꯇꯞꯇꯦꯅꯦ꯫ ꯇꯨꯛ ꯇꯨꯛ ꯊꯩ ꯅꯠꯇ꯭ꯔꯣ? ꯈꯪꯗꯦꯉꯣ꯫ ꯇꯨꯃꯤꯟ ꯂꯩꯌꯦ꯫ ꯇꯨꯃꯤꯟ ꯇꯨꯃꯤꯟꯅ꯫ ꯑꯃꯁꯤꯅ ꯚꯤꯗꯤꯑꯣ ꯅꯝꯕꯗ ꯁꯦ ꯄꯥꯏ꯫ ꯀꯩꯅꯣ, ꯌꯥꯗꯦ꯫ ꯑꯣ꯫ ꯀꯦꯃꯦꯔꯥꯁꯨ ꯑꯩꯈꯣꯏꯗ ꯇꯥꯅ ꯄꯥꯏꯁꯤꯜꯂꯦ꯫ ꯑꯣ, ꯑꯩ ꯀꯩꯅꯣ ꯇꯧꯔꯤꯁꯤꯕꯣ? ꯅꯪ ꯀꯦꯃꯦꯔꯥ ꯅꯝꯃꯨ꯫ ꯀꯔꯤ ꯉꯥꯏꯅꯣ ꯅꯪ? ꯁꯤ ꯄꯥꯏꯔꯒ ꯇꯧꯗꯣꯏꯅꯤ ꯃꯦꯝ꯫ ꯅꯪ ꯑꯩꯈꯣꯏ ꯃꯅꯤꯡꯗ ꯂꯩꯕꯅꯦ, ꯄꯨꯡ ꯀꯥꯏꯗ ꯂꯩꯒꯦ? ꯍꯟꯗꯣ, ꯍꯟꯗꯣ, ꯍꯟꯗꯣ꯫ ꯏꯃꯥ, ꯊꯥꯎ ꯆꯣꯡꯉꯦ꯫ ꯊꯥꯎꯗꯣ, ꯊꯥꯎꯗꯣ ꯆꯣꯡꯉꯁꯨ ꯅꯪ ꯅꯁꯥꯗ ꯊꯦꯡꯉꯣ, ꯊꯦꯡꯉꯣ꯫ ꯁꯦ, ꯏꯁꯤꯡ ꯍꯥꯞꯆꯤꯜꯂꯣ, ꯍꯩꯖꯤꯟꯅꯔꯅꯤ꯫ ꯊꯦꯡꯉꯁꯨ ꯁꯥꯕ ꯁꯥꯔꯣꯏ꯫ ꯑꯣ, ꯏꯃꯥ, ꯊꯥꯎ꯫ ꯂꯧꯐꯝ ꯂꯩꯇꯔꯦ꯫ ꯑꯗꯨꯝ ꯁꯧ, ꯑꯗꯨꯝ ꯁꯧ, ꯐꯤꯗ ꯁꯧꯕ꯫ ꯃꯥꯏ ꯅꯨꯄꯥꯗꯣ ꯁꯥꯎꯅꯤꯡꯒꯅꯤꯕ꯫ ꯅꯈꯣꯏ ꯆꯥꯅꯕꯀꯤ꯫ ꯍꯣꯏ, ꯃꯍꯤ ꯈꯤꯇꯪ ꯍꯥꯞꯁꯤ, ꯑꯗꯨꯒ ꯆꯞ ꯆꯥꯗ꯭ꯔꯕꯅꯤ꯫ ꯌꯥꯝꯅꯗꯤ ꯈꯤꯇꯪꯒ꯫ ꯃꯍꯤ ꯈꯤꯇꯪ ꯍꯥꯞꯁꯦꯕ, ꯑꯗꯨ ꯆꯞ ꯆꯥꯗ꯭ꯔꯕꯅꯦꯕ꯫ ꯅꯠꯇ꯭ꯔꯗꯤ ꯐꯛꯆꯟꯗꯣꯏꯕ꯫ ꯃꯍꯤ ꯍꯥꯞꯄꯒ ꯁꯧꯍꯟ ꯊꯝꯃꯝꯃꯣ꯫ ꯁꯧꯍꯟ ꯊꯝꯃꯝꯃꯣ꯫ ꯃꯤꯠ ꯃꯁꯥꯂꯥ, ꯒꯔꯝ ꯃꯁꯥꯂꯥ ꯍꯥꯞꯇꯣꯏꯅꯤꯅ꯫ ꯍꯥꯞꯄꯣ, ꯏꯁꯤꯡ ꯄꯨꯔꯛꯑꯣ꯫ ꯑꯩꯈꯣꯏ ꯁ꯭ꯇꯣꯞꯇꯣ ꯊꯣꯡꯗ꯭ꯔꯦ, ꯁ꯭ꯇꯣꯞꯇꯣ ꯃꯩ ꯌꯥꯝꯅ ꯀꯩꯅꯣ ꯇꯧꯋꯦꯅ, ꯇꯞꯄꯤ ꯍꯥꯏꯅꯀꯣ, ꯑꯗꯨꯅꯅꯦ ꯑꯩꯈꯣꯏ ꯒꯦꯁꯇ ꯑꯣꯏꯅ ꯊꯥꯡꯖꯜꯂꯦ꯫ ꯃꯔꯨ ꯌꯥꯎꯗꯕꯤꯀꯣ꯫ ꯍꯣꯔꯦꯟꯒꯤꯁꯨ ꯑꯗꯨꯝ ꯊꯝꯃꯒꯦ꯫ ꯆꯥꯗꯒꯤ ꯆꯥꯛ ꯊꯤꯗꯒꯤ ꯇꯧꯔꯤ ꯃꯌꯥꯝ꯫ ꯄꯣꯔꯛꯑꯦ, ꯑꯗꯨ ꯀꯥꯗ ꯂꯩ, ꯈꯨꯖꯥꯏꯗ꯫ ꯃꯣꯏꯁꯤꯡꯁꯦ ꯀꯅꯥꯝ ꯃꯁꯛ ꯎꯠꯀꯦ ꯌꯥꯗꯦ꯫ ꯐꯠꯇꯦ ꯃꯣꯏꯁꯤꯡꯁꯦ꯫ ꯚꯥ, ꯚꯥ ꯍꯥꯏꯕ ꯐꯠꯇꯦꯅꯦ, ꯌꯥ꯫ ꯚꯥ꯫ ꯐꯠꯇꯦ ꯅꯣꯏ ꯑꯁꯦꯡꯀꯤꯀꯣ꯫ ꯎꯔꯁꯤ ꯃꯌꯥꯝ ꯎ ꯂꯣꯏꯔꯕꯅꯦ꯫ ꯑꯗꯣ ꯉꯁꯤ ꯀꯩꯒꯤ ꯌꯥꯗ꯭ꯔꯤꯅꯣ? ꯃꯊꯥꯏꯗꯣ ꯌꯦꯡꯉꯕꯣ? ꯃꯊꯥꯏꯗꯣ? ꯃꯊꯥꯏꯗꯣ꯫ ꯃꯊꯥꯏꯗꯣ꯫ ꯉꯥꯏꯈꯣꯅꯦ, ꯈꯜꯂꯨꯅꯦ, ꯀꯩꯀꯩ ꯐꯤꯂꯝ ꯅꯨꯡꯉꯥꯏꯕ? ꯀꯣꯔꯤꯌꯟꯒꯤ ꯗ꯭ꯔꯥꯃꯥ ꯑꯣꯏꯅ ꯌꯦꯡꯁꯤꯅ꯫ ꯃꯌꯥꯝ ꯆꯥꯛ ꯆꯥꯕ ꯍꯧꯗꯣꯔꯦ꯫ ꯊꯝꯃꯣ, ꯁꯥꯎꯟꯗꯣ ꯆꯨꯝꯃꯦ, ꯊꯝꯃꯣ꯫ ꯅꯪ ꯀꯥꯗ ꯌꯦꯡꯗꯣꯏꯕ? ꯅꯪ ꯀꯃꯥꯏꯅ ꯌꯦꯡꯗꯣꯏꯕ? ꯅꯠꯇꯦ, ꯁꯤ ꯍꯥꯏꯗꯣ ꯁꯤ꯫ ꯑꯣ, ꯍꯧꯗꯣꯡꯁꯦ ꯑꯩ ꯃꯅꯥꯛꯇ ꯌꯣꯜꯂꯒꯗ꯭ꯔꯥ? ꯌꯥꯔꯦ, ꯌꯥꯔꯦ, ꯇꯥꯔꯦ꯫ ꯑꯩꯈꯣꯏ ꯍꯧꯖꯤꯛ ꯐꯤꯂꯝ ꯌꯦꯡꯉꯒ꯫ ꯀꯩ ꯄꯣꯠꯅꯣ? ꯍꯧꯗꯣꯡ ꯆꯣꯡꯊꯣꯔꯛꯀꯅꯤꯀꯣ ꯏꯃꯥꯡꯗ꯫ ꯍꯩ! ꯃꯥꯏ ꯆꯥꯛ ꯈꯔ ꯁꯟꯗꯣꯛꯏꯉꯣ, ꯑꯇꯩ ꯀꯅꯥꯝ ꯁꯟꯗꯣꯛꯇꯦ꯫ ꯑꯩ ꯏꯪꯍꯟꯅꯤꯡꯉꯤ꯫ ꯑꯩ ꯃꯌꯥꯝ ꯆꯥꯕ ꯍꯧꯔꯒꯦ, ꯑꯩ ꯂꯧꯔꯒꯦ꯫ ꯃꯔꯨꯇꯅꯤꯀꯣ ꯑꯩꯅ ꯆꯥꯗꯣꯏꯁꯦ꯫ ꯃꯥꯏ ꯃꯈꯜ ꯄꯨꯝꯅꯃꯛ ꯇꯨꯗꯣ ꯉꯔꯥꯡ ꯂꯥꯛꯑꯅꯤ ꯀꯩꯅꯣ, ꯆꯤꯀꯟ ꯄꯤꯁ ꯇꯔꯨꯛ ꯇꯔꯦꯠꯀ ꯆꯥꯈꯤꯅꯤ ꯐꯅꯥꯗꯨꯕꯨ꯫ ꯅꯣꯡꯃ ꯑꯃꯗꯤ ꯍꯦꯟꯅ ꯆꯥ ꯉꯝꯗꯕ ꯃꯤꯅꯤ꯫ ꯇꯔꯨꯛ ꯇꯔꯦꯠꯀ ꯆꯥꯈꯤꯕ ꯋꯥꯅꯤ꯫ ꯅꯠꯇꯦ, ꯐꯨꯠꯇꯨꯅꯗꯣ꯫ ꯀꯩ ꯄꯣꯠꯅꯣꯁꯦ? ꯃꯔꯨꯔꯥ? ꯂꯧꯔꯣ, ꯌꯥꯔꯦ꯫ ꯂꯧꯔꯣ, ꯁꯤ ꯂꯧꯔꯣ꯫ ꯑꯩ ꯑꯥꯂꯨ ꯍꯥꯟꯅ ꯂꯧꯒꯦ꯫ ꯅꯪ ꯊꯨꯝꯗꯣ ꯀꯥꯎꯅꯨ꯫ ꯀꯥꯎꯔꯦ꯫ ꯃꯌꯥꯝ ꯆꯥꯕ ꯍꯧꯔꯒꯦ꯫ ꯃꯍꯤ ꯌꯥꯎꯗ ꯃꯥꯜꯂꯦ꯫ ꯏꯁꯩ ꯎꯕꯗꯣ ꯍꯧꯔꯤ ꯃꯥꯜꯂꯦ꯫ ꯑꯩꯈꯣꯏ ꯑꯥꯗ ꯌꯦꯡꯉꯣ꯫ ꯐꯤꯂꯝ ꯌꯦꯡꯉꯒ ꯆꯥꯗꯣꯏꯅꯦ꯫ ꯈꯅꯥꯎ ꯌꯥꯎꯗ꯭ꯔꯣ? ꯈꯅꯥꯎ ꯆꯥꯅꯤꯡꯉꯤꯔꯣ ꯅꯪ? ꯑꯩꯁꯨ ꯆꯥꯏꯌꯦ ꯈꯅꯥꯎ꯫ ꯃꯍꯤ ꯂꯧꯕ꯫ ꯍꯥꯎꯋꯦ꯫ ꯍꯥꯎꯔꯦ ꯃꯄꯥ꯫ ꯑꯥꯂꯨꯁꯦ ꯊꯨꯝꯕ꯭ꯔꯥ ꯀꯩꯅꯣꯝ ꯇꯧꯏꯀꯣ꯫ ꯃꯣꯔꯣꯛ ꯑꯇꯦꯛꯄ ꯑꯃ ꯆꯦꯜꯂꯤ, ꯍꯥꯎꯅꯤ꯫ ꯃꯣꯔꯣꯛ ꯁꯥꯗ꯭ꯔꯣ ꯑꯩꯁꯦ? ꯁꯥꯗꯦ꯫ ꯐꯔꯦ, ꯑꯀꯨꯞꯄ ꯍꯥꯞꯇꯧꯅꯤ꯫ ꯃꯣꯔꯣꯛ ꯍꯥꯞꯄ ꯀꯩꯅꯣ ꯁꯥꯗ꯭ꯔꯣ? ꯌꯥꯝ ꯍꯥꯎꯔꯦ꯫ ꯔꯣꯁꯅꯤ ꯄꯨꯀꯝ꯫ ꯌꯥꯝ ꯑꯣꯛꯇꯦ꯫ ꯃꯃꯤꯡ ꯍꯥꯏꯅꯨ꯫ ꯑꯩ ꯆꯥꯛ ꯆꯥꯕꯁꯤ ꯎꯠꯄ ꯉꯝꯗ꯭ꯔꯦ ꯃꯌꯥꯝ, ꯀꯩꯅꯣ ꯍꯥꯏꯗꯤ ꯊꯝꯃꯝꯗꯦ, ꯃꯑꯣꯡ ꯆꯥꯗ꯭ꯔꯦꯕ꯫ ꯑꯩꯈꯣꯏ ꯆꯥꯕ ꯂꯣꯏꯔꯦ꯫ ꯃꯔꯨ꯫ ꯁ꯭ꯋꯤꯇꯤꯒꯤ ꯃꯔꯨ꯫ Wow. Awesome, awesome. लग जा गले कि फिर हँसी रात हो न हो। Your device is ready. ꯍꯥꯏꯐꯝ ꯈꯪꯗꯦ ꯄꯨꯛꯅꯤꯡꯒꯤ ꯅꯨꯡꯁꯤꯕ꯫ ꯃꯄꯥꯜ ꯊꯣꯛꯅ ꯆꯤꯟꯕꯥꯜꯁꯤꯅ ꯐꯣꯡꯗꯣꯛꯄ ꯉꯝꯗ꯭ꯔꯦ꯫ ꯐꯣꯡꯗꯣꯛꯇꯔ ꯅꯨꯡꯁꯤꯕ ꯑꯣꯝꯆꯥꯛꯅꯍꯜꯂꯦ ꯊꯃꯣꯏꯁꯦ ꯍꯥꯏꯐꯝ ꯈꯪꯗꯅ꯫ ꯃꯌꯥꯝ ꯑꯩꯈꯣꯏ ꯁꯤꯒꯩ ꯀꯥꯈꯠꯂꯛꯑꯦ꯫ ꯆꯥꯛ ꯆꯥꯕ ꯂꯣꯏꯅ꯫ ꯚ꯭ꯌꯨꯁꯦ ꯐꯖꯗ꯭ꯔꯥ? ꯐꯣꯇꯣ ꯀꯥꯞꯄ ꯍꯦꯄꯦꯅꯤꯡ꯫